ꯆꯤꯛꯍꯜꯂꯣ꯫ ꯃꯤ ꯀꯐꯝ ꯆꯦ ꯆꯦ ꯌꯦꯡꯉꯗꯤ꯫ ꯀꯩ ꯉꯁꯥꯏ ꯀꯤꯊꯣꯛ ꯄꯤꯗꯤ ꯂꯥꯎ ꯑꯝꯇ ꯐꯣꯟ꯫ ꯀꯤꯊꯣꯛꯍꯜꯂꯝ꯫ ꯊꯤꯍꯜꯂꯝ꯫ ꯉꯥꯒꯝ ꯁꯨꯝ ꯅꯨꯄꯤ꯫ ꯑꯩꯈꯣꯏ ꯂꯥꯎ ꯇꯟ ꯆꯤꯡ ꯍꯤ꯫ ꯃꯩ ꯆꯥꯠꯅ ꯀꯃꯥꯏ ꯌꯨꯕꯤꯟ꯫ ꯃꯩ ꯍꯨꯌꯣ ꯍꯨꯌꯣ ꯍꯨꯡ ꯀꯤꯇꯣꯜ ꯕꯦ ꯕꯦ ꯌꯦꯡꯉꯨꯕꯤꯟ꯫ ꯆꯣꯂ ꯀꯁꯣꯝ ꯆꯦ ꯆꯦ ꯌꯦꯡꯉꯨꯕꯤꯟ꯫ ꯎꯄꯥꯏ ꯀꯅꯩ ꯆꯠꯄꯤꯟ꯫ ꯇꯉꯥꯏ ꯆꯠꯂꯦ꯫ San ho zep li da ki chias pei hon kham ta ve. O bhai. Kon ni ngau hi. Thing ke ta thua. Pei hon ting hi lian ni a riu he. Ni hi. Chu the. ꯁꯤꯁꯦ ꯀꯨꯀꯤꯅꯤꯀꯣ, ꯁꯦ ꯀꯨꯀꯤꯅꯤ꯫ ꯁꯤ ꯑꯩꯈꯣꯏꯅ ꯂꯧ ꯀꯣꯏ ꯆꯠꯄꯗ ꯃꯣꯏꯅ ꯁꯤ ꯀꯨꯝꯊꯔꯛꯑꯒ BSFꯅ ꯃꯇꯦꯡ ꯄꯥꯡꯗꯅ ꯈꯣꯠꯇꯅ ꯑꯩꯈꯣꯏꯅ ꯋꯥ ꯉꯥꯡꯕ ꯇꯥꯗ꯭ꯔꯤꯅꯦ꯫ ꯅꯝꯗꯅ ꯑꯩꯈꯣꯏꯅ ꯇ꯭ꯔꯦꯛꯇꯔ ꯈꯣꯏꯔꯤꯅꯦ, ꯅꯝꯗꯅ꯫ ꯑꯗꯣ ꯁꯤꯅ ꯑꯩꯈꯣꯏ ꯃꯩꯇꯩꯁꯤꯡꯅꯤ ꯁꯤꯅ꯫ ꯑꯗꯩ ꯑꯩꯈꯣꯏ ꯃꯩꯇꯩꯒꯤ ꯏꯃꯥ, ꯏꯆꯦ, ꯏꯆꯟ, ꯏꯅꯥꯎ ꯂꯣꯏꯅꯃꯛꯅꯤ ꯁꯤꯅ꯫ ꯅꯝꯗꯅ ꯇ꯭ꯔꯦꯛꯇꯔ ꯈꯣꯏꯔꯤꯅꯦ ꯁꯦ ꯑꯩꯈꯣꯏꯅ꯫ ꯁꯤꯅ ꯀꯨꯀꯤ ꯃꯤꯅꯥꯏꯁꯤꯡꯅꯤ ꯁꯤꯅ꯫ ꯁꯤꯅ ꯀꯨꯀꯤ ꯃꯤꯅꯥꯏ꯫